ꯀꯧꯔꯛꯂꯤꯕ ꯇꯞꯂꯕ ꯈꯣꯟꯖꯦꯜ ꯂꯣꯝꯗ ꯑꯣꯟꯊꯣꯔꯛꯇꯨꯅ ꯐꯝꯂꯝꯕꯗꯒꯤ ꯂꯦꯞꯈꯠꯂꯛꯇꯨꯅ, "ꯀꯃꯤꯡ꯫" ꯏꯂꯤꯁꯤꯁꯨ ꯃꯣꯂꯤ ꯃꯣꯂꯤ ꯆꯪꯉꯛꯇꯨꯅ ꯂꯨꯍꯦꯟꯒꯤ ꯃꯃꯥꯡꯗꯨꯗ ꯂꯦꯞꯄꯤ꯫ ꯂꯨꯍꯦꯟꯁꯨ ꯏꯂꯤꯁꯤꯒꯤ ꯃꯅꯥꯛꯇ ꯂꯥꯛꯂꯒ ꯃꯈꯨꯠꯇꯨ ꯄꯣꯀꯦꯠꯇ ꯑꯗꯨꯃꯛ ꯍꯨꯝꯗꯨꯅ, "ꯑꯣꯐꯤꯁ ꯌꯧꯔꯛꯄꯁꯤ ꯄꯨꯡ ꯀꯌꯥꯗ ꯌꯧꯔꯛꯀꯅꯤ? ꯑꯃꯗꯤ ꯑꯣꯐꯤꯁꯁꯤꯒꯤ ꯔꯨꯜꯁ ꯑꯦꯟ ꯔꯦꯒꯨꯂꯦꯁꯟ ꯅꯪ ꯈꯪꯉꯕ?" ꯏꯂꯤꯁꯤꯗꯨ ꯌꯥꯝ ꯇꯟꯅ ꯈꯨꯝꯅꯤꯡꯗ ꯈꯨꯝꯃꯛꯏ, "ꯈꯪꯖꯗ꯭ꯔꯤ ꯁꯥꯔ꯫" ꯋꯥꯍꯩꯗꯨ ꯇꯥꯕꯗ ꯅꯣꯛꯐꯦꯠꯇꯃꯛ ꯇꯧꯗꯨꯅ ꯑꯃꯨꯛ ꯃꯃꯥꯏꯗꯨ ꯂꯩꯊꯣꯛꯂꯒ ꯃꯥꯒꯤ ꯐꯝꯐꯝꯗꯨꯗ ꯆꯠꯈꯤꯗꯨꯅ ꯊꯥꯔꯤꯕ ꯆꯤꯌꯔꯗꯨꯗ ꯃꯈꯣꯡ ꯀꯔꯟ ꯆꯟꯗꯨꯅ ꯐꯝꯊꯔꯒ, "ꯃꯣꯔꯅꯤꯡꯒꯤ ꯄꯨꯡ 9 ꯇꯥꯗ꯭ꯔꯤꯉꯩ ꯂꯥꯛꯀꯗꯕ꯫ ꯍꯥꯏꯗꯤ ꯑꯩꯅ ꯑꯣꯐꯤꯁ ꯌꯧꯔꯛꯇ꯭ꯔꯤꯉꯩꯒꯤ ꯃꯃꯥꯡꯗ꯫ ꯃꯔꯝꯗꯤ ꯑꯩ ꯄꯨꯡ 9ꯗ ꯌꯧꯔꯛꯀꯅꯤ ꯑꯣꯐꯤꯁ꯫ ꯑꯗꯨꯒ ꯅꯪ ꯍꯦꯛ ꯌꯧꯔꯛꯄꯒ ꯑꯩꯒꯤ ꯇꯦꯕꯜ ꯆꯤꯌꯔꯁꯤꯡꯁꯦ ꯇꯩꯊꯣꯛꯇꯨꯅ ꯌꯥꯝ ꯀ꯭ꯂꯤꯟ ꯑꯣꯏꯅ ꯊꯝꯂꯝꯒꯗꯕ꯫ ꯑꯩꯅ ꯑꯣꯐꯤꯁ ꯌꯧꯔꯛꯂꯒ ꯑꯩꯒꯤ ꯆꯤꯌꯔꯗ ꯐꯝꯗ꯭ꯔꯤꯉꯩ ꯅꯪꯅ ꯑꯩꯒꯤ ꯑꯣꯚꯔꯀꯣꯠ ꯂꯧꯊꯣꯛꯄꯤꯒꯗꯕ꯫ ꯑꯗꯨꯒꯤ ꯃꯇꯨꯡ ꯑꯩꯒꯤ ꯀꯣꯐꯤ ꯑꯁꯥꯕ ꯑꯃ ꯄꯨꯔꯛꯀꯗꯕ꯫ ꯑꯗꯨꯗꯒꯤꯗꯤ ꯅꯪꯒꯤ ꯔꯨꯝꯗ ꯆꯠꯆꯔꯒ ꯅꯪꯒꯤ ꯊꯕꯛ ꯇꯧꯖꯧꯔꯣ꯫ ꯑꯗꯨꯒ ꯑꯩꯅ ꯀꯩꯅꯣꯝ ꯍꯥꯏꯔꯛꯄꯗ ꯁꯠ ꯁꯠ ꯂꯥꯛꯀꯗꯕ꯫ ꯈꯪꯉꯦꯀꯣ? ꯁꯤꯅꯤ ꯅꯪꯅ ꯏꯟꯒꯗꯕ ꯔꯨꯜꯁ ꯑꯦꯟ ꯔꯦꯒꯨꯂꯦꯁꯟꯁ ꯑꯃꯗꯤ ꯇꯧꯒꯗꯕ ꯊꯕꯛ꯫" ꯉꯁꯥꯏꯗꯒꯤ ꯍꯥꯏꯔꯤꯕꯁꯤꯡꯗꯨ ꯇꯥꯔꯤꯕ ꯏꯂꯤꯁꯤꯗꯤ ꯃꯊꯥ ꯁꯥꯕ ꯑꯃ ꯑꯣꯏꯔꯦ, ꯋꯥꯈꯜꯗꯁꯨ ꯈꯜꯂꯤ, "ꯀꯩꯅꯣꯅꯦ ꯃꯥꯅ ꯍꯥꯏꯔꯤꯁꯤꯕꯣ? ꯁꯤꯗꯤ ꯃꯥꯒꯤ ꯑꯦꯁꯤꯁꯇꯦꯟꯗꯣ ꯃꯉꯥꯏꯔꯦꯅꯦ꯫ ꯃꯦꯅꯦꯖꯔꯅꯕꯨ ꯑꯁꯤ ꯇꯧꯅꯕ꯭ꯔꯥꯅꯦ? ꯃꯥꯅ ꯍꯥꯏꯔꯤ ꯃꯌꯥꯝꯁꯤꯕꯨ, ꯑꯁ, ꯑꯩ ꯀꯣꯛ ꯉꯥꯎꯔꯦꯗ꯫ ꯃꯀꯣꯛ ꯆꯥꯛꯄꯒ ꯊꯕꯛ ꯇꯧꯃꯤꯟꯅꯗꯣꯏꯁꯦ꯫ ꯈꯪꯖꯗ꯭ꯔꯦꯗ꯫ ꯇꯧ ꯍꯥꯏꯕꯗꯨꯇꯪ ꯇꯧꯔꯒꯦ꯫" ꯂꯨꯍꯦꯟꯁꯨ ꯏꯂꯤꯁꯤꯅ ꯔꯦꯁꯄꯣꯟꯁ ꯑꯃꯠꯇ ꯄꯤꯔꯛꯇꯕꯗꯨꯗ ꯈꯣꯟ ꯈꯤꯇꯪ ꯀꯜꯂꯞ, "ꯑꯣꯏ, ꯃꯤꯁ ꯃꯦꯅꯦꯖꯔ, ꯇꯥꯕꯤꯔꯤꯕ꯭ꯔꯣ ꯍꯥꯏꯖꯔꯤꯁꯦ?" ꯏꯂꯤꯁꯤꯁꯨ ꯋꯥꯈꯜꯗ ꯎꯪꯉꯝꯕꯗꯣ ꯂꯨꯍꯦꯟꯅ ꯑꯃꯨꯛ ꯀꯧꯔꯛꯄꯗꯨꯗ, "ꯍꯣꯏ ꯁꯥꯔ, ꯑꯩ ꯇꯧꯖꯒꯦ꯫" "ꯑꯗꯨꯗꯤ ꯆꯠꯂꯣꯗꯅ, ꯍꯧꯔꯣ꯫" "ꯍꯥ? ꯀꯩꯕꯣ?" "ꯀꯣꯐꯤ ꯂꯧꯔꯣꯗꯅ꯫" "ꯍꯣꯏ, ꯍꯣꯏ ꯁꯥꯔ꯫" ꯏꯂꯤꯁꯤ ꯑꯗꯨ ꯍꯥꯏꯔꯝꯗꯨꯅ ꯊꯨꯅ ꯊꯣꯛꯈꯤ꯫ ꯂꯨꯍꯦꯟꯗꯤ ꯑꯃꯨꯛꯇ ꯅꯣꯛꯄ ꯍꯥꯏꯕꯁꯤ ꯌꯥꯝ ꯇꯥꯡꯅ ꯑꯣꯏꯕꯅ ꯃꯥꯒꯤ ꯃꯈꯥꯗ ꯂꯩꯕ ꯁ꯭ꯇꯥꯐꯁꯤꯡꯗꯨꯅ ꯁꯧꯔꯥ ꯕꯣꯁ ꯍꯥꯏꯅꯔꯤꯕꯅꯤ꯫ ꯑꯗꯨꯕꯨ ꯉꯁꯤ ꯏꯂꯤꯁꯤꯒꯤ ꯃꯑꯣꯡ ꯃꯇꯧ ꯎꯕꯗ ꯀꯔꯣꯝꯗꯒꯤ ꯍꯥꯏꯖꯤꯜꯂꯨꯔꯤꯕ ꯅꯨꯡꯁꯤꯠꯅꯣ ꯈꯪꯗꯅ ꯃꯆꯤꯟꯗꯨ ꯍꯥꯏꯐꯦꯠ ꯆꯤꯡꯈꯠꯇꯨꯅ ꯅꯣꯛꯂꯨꯏ꯫ ꯑꯃꯨꯛꯁꯨ ꯃꯊꯟꯇ ꯒ꯭ꯌꯥꯟ ꯇꯥꯖꯔꯛꯇꯨꯅ ꯃꯥꯒꯤ ꯌꯦꯡꯒꯗꯕ ꯐꯥꯏꯜꯗ ꯑꯃꯨꯛ ꯌꯦꯡꯂꯤ꯫ ꯏꯜꯁꯤꯁꯨ ꯕꯦꯡꯛꯇꯨꯒ ꯅꯛꯅꯕ ꯐꯥꯁ ꯐꯨꯗ ꯑꯃꯗ ꯆꯪꯉꯛꯇꯨꯅ ꯀꯣꯐꯤ ꯂꯩꯕꯒꯤ ꯃꯤ ꯆꯤꯟꯕꯗꯣ ꯉꯥꯏꯔꯤ꯫ ꯃꯆꯤꯟꯗꯁꯨ ꯀꯔꯤ ꯀꯔꯤꯅꯣꯁꯨ ꯁꯣꯜꯂꯤ꯫ ꯑꯩꯅꯦ, ꯉꯁꯤ ꯑꯍꯥꯟꯕꯒ ꯑꯣꯏꯔꯦ꯫ ꯗꯥꯎꯁꯤꯗꯤ ꯍꯥꯏꯁꯤꯅꯦ꯫ ꯄꯦꯜꯂꯕꯅꯦ ꯑꯩ꯫ ꯃꯁꯤꯒꯤ ꯀꯣꯛꯆꯥꯛ ꯁꯧꯔꯥꯁꯦ ꯀꯩꯗꯧꯕꯒꯤ ꯃꯄꯨ ꯑꯣꯏꯔꯝꯃꯤꯅꯣ ꯈꯪꯗꯦꯕ꯫ ꯑꯁꯨꯝꯅ ꯃꯊꯟꯇ ꯁꯣꯟꯖꯔꯤꯉꯩ ꯅꯨꯄꯥ ꯑꯃꯅ ꯈꯪꯊꯦꯡ ꯊꯦꯡꯖꯤꯜꯂꯛꯏ꯫ ꯏꯜꯁꯤꯁꯨ ꯊꯦꯡꯖꯤꯜꯂꯛꯄꯗꯨꯗ ꯌꯦꯡꯊꯣꯔꯛꯏ꯫ ꯁꯣꯔꯤ, ꯁꯣꯏꯈꯤꯕꯅꯤ꯫ ꯍꯣꯏ, ꯀꯩꯁꯨ ꯀꯥꯏꯗꯦꯗ꯫ ꯀꯣꯐꯤ ꯂꯧꯕꯤꯒꯗꯕ꯭ꯔꯥ? ꯑꯧ꯫ ꯑꯣ꯫ ꯏꯜꯁꯤꯁꯨ ꯀꯣꯐꯤꯗꯨꯕꯨ ꯂꯧꯔꯒ ꯕꯦꯡꯛ ꯇꯝꯅ ꯑꯃꯨꯛ ꯂꯥꯛꯏ꯫ ꯕꯦꯡꯛ ꯌꯧꯔꯛꯂꯕꯗ ꯍꯦꯛ ꯆꯪꯉꯛꯄꯒ ꯃꯄꯥ ꯆꯥꯅꯅ ꯉꯁꯥꯏ ꯃꯥꯅ ꯊꯦꯡꯖꯤꯟꯅꯔꯨꯕ ꯅꯨꯄꯥꯗꯨꯁꯨ ꯆꯪꯉꯛꯄꯒ ꯍꯦꯛ ꯃꯄꯥ ꯆꯥꯅꯔꯨꯏ꯫ ꯃꯗꯨꯗ ꯃꯈꯣꯏ ꯑꯅꯤꯃꯛ ꯉꯛꯅ, "ꯁꯤꯗ ꯊꯕꯛ ꯇꯧꯕ꯭ꯔꯣ?" "ꯎꯝ, ꯑꯩꯗꯤ ꯑꯅꯧꯕꯅꯦ꯫" "ꯑꯗꯨꯗꯤ ꯍꯟꯗꯛ ꯑꯅꯧꯕ ꯂꯧꯕ ꯃꯦꯅꯦꯖꯔ?" "ꯎꯝ, ꯅꯪꯗꯤ?" "ꯑꯩꯗꯤ ꯑꯦꯀꯥꯎꯟꯇꯦꯟ ꯑꯣꯏꯅ ꯂꯩꯕꯅꯦ꯫ ꯑꯗꯣ ꯍꯧꯖꯤꯛꯇꯤ ꯊꯕꯛ ꯃꯐꯝꯁꯨ ꯄꯨꯜꯂꯕꯅꯤꯅ ꯌꯥꯝ ꯅꯨꯡꯉꯥꯏꯔꯦ꯫" "ꯎꯝ, ꯑꯗꯣ ꯑꯩ ꯀꯣꯐꯤꯁꯦ ꯑꯝꯇ ꯄꯤꯔꯨꯈꯤꯒꯦ꯫" "ꯑꯦ, ꯀꯅꯥꯒꯤ? ꯅꯪꯒꯤ ꯅꯠꯇꯕ꯭ꯔꯣ?" "ꯅꯠꯇꯦ, ꯁꯥꯔꯒꯤꯅꯦ꯫ ꯑꯩ ꯊꯣꯛꯂꯛꯑꯒ ꯑꯃꯨꯛ ꯁꯥꯔꯁꯦ꯫" "ꯍꯣꯏ, ꯍꯣꯏ꯫" ꯏꯜꯁꯤꯁꯨ ꯑꯗꯨ ꯍꯥꯏꯔꯝꯗꯨꯅ ꯂꯨꯍꯦꯟꯅ ꯂꯩꯔꯤꯕ ꯔꯨꯝꯗꯨꯗ ꯑꯃꯨꯛ ꯂꯥꯛꯏ꯫ "Can I come in, sir?" ꯂꯨꯍꯦꯟꯁꯨ file ꯑꯃ ꯌꯦꯡꯉꯝꯕꯅꯤ꯫ ꯏꯜꯁꯤꯅ ꯀꯧꯔꯛꯂꯤꯕꯗꯨꯗ ꯌꯦꯡꯈꯠꯂꯛꯂꯒ, "ꯌꯦꯁ, ꯀꯝ ꯏꯟ꯫" ꯅꯨꯄꯤꯗꯣ ꯆꯪꯉꯛꯑꯣ ꯍꯥꯏꯔꯛꯄꯗꯨꯗ ꯆꯪꯉꯛꯇꯨꯅ ꯂꯩꯔꯤꯕ ꯇꯦꯕꯜ ꯃꯊꯛꯇꯨꯗ ꯀꯣꯐꯤ ꯀꯞꯇꯨ ꯊꯝꯗꯨꯅ, "ꯁꯥꯔ, ꯀꯣꯐꯤ꯫" ꯂꯨꯍꯦꯟ ꯃꯃꯤꯠ ꯑꯅꯤꯗꯨ ꯁꯨꯛꯆꯤꯟꯅꯔꯒ, "ꯀꯣꯐꯤ ꯑꯃꯈꯛ ꯂꯩꯔꯨꯕꯗ ꯑꯗꯨꯛ ꯀꯨꯏꯔꯗꯤ ꯇꯧꯒꯗꯧꯔꯤꯕ ꯊꯕꯛ ꯃꯌꯥꯝꯁꯤꯗꯤ ꯀꯃꯥꯏ ꯇꯧꯅꯤ?" ꯏꯜꯁꯤꯁꯨ ꯂꯨꯍꯦꯟꯒꯤ ꯋꯥꯗꯨꯗ ꯇꯞꯂꯞꯅ ꯃꯃꯥꯏꯗꯨ ꯂꯨꯛꯊꯔꯒ, "ꯁꯥꯔ, ꯗꯨꯀꯥꯟꯗꯣ ꯃꯤ ꯌꯥꯝ ꯆꯤꯜꯂꯝꯕꯗꯨꯗ ꯉꯥꯏꯍꯥꯛ ꯉꯥꯏꯅꯔꯦ꯫ ꯑꯗꯨꯒꯤꯗꯃꯛ ꯉꯥꯛꯄꯤꯌꯣ꯫ ꯑꯩ ꯉꯝꯅꯕ ꯍꯣꯠꯅꯖꯒꯦ꯫ ꯃꯔꯝꯗꯤ ꯑꯩ ꯊꯕꯛꯁꯤꯕꯨ ꯇꯧꯒꯦ ꯍꯥꯏꯅ ꯆꯪꯉꯛꯑꯕꯅꯤꯅ ꯑꯩꯒꯤ ꯑꯉꯝꯕ ꯊꯥꯛꯇ ꯍꯣꯠꯅꯒꯅꯤ, ꯁꯥꯔ꯫" ꯂꯨꯍꯦꯟꯗꯨ ꯏꯜꯁꯤꯒꯤ ꯄꯥꯎꯈꯨꯝꯗꯨꯗ ꯇꯪꯈꯥꯏꯇꯃꯛ ꯅꯣꯛꯐꯦꯠ ꯇꯧꯗꯨꯅ, "ꯌꯥꯔꯦ, ꯊꯣꯛꯈ꯭ꯔꯣ꯫" ꯏꯜꯁꯤꯁꯨ ꯊꯣꯛꯈ꯭ꯔꯣ ꯍꯥꯏꯔꯛꯄꯗꯨꯗ ꯃꯥꯁꯨ ꯍꯥꯏꯐꯦꯠꯇꯪ ꯂꯨꯍꯦꯟꯗ ꯌꯦꯡꯂꯝꯂꯒ ꯊꯣꯛꯂꯛꯏ꯫ ꯂꯨꯍꯦꯟꯁꯨ ꯇꯦꯕꯜꯗꯨꯗ ꯂꯩꯔꯤꯕ ꯀꯣꯐꯤꯗꯨꯕꯨ ꯂꯧꯗꯨꯅ ꯑꯃꯨꯛꯇꯪ ꯆꯤꯡꯂꯒ ꯑꯃꯨꯛ ꯇꯦꯕꯜꯗꯨꯗ ꯊꯝꯂꯝꯗꯨꯅ ꯃꯥꯒꯤ ꯐꯥꯏꯜꯗꯨ ꯑꯃꯨꯛ ꯌꯦꯡꯉꯤ꯫ ꯏꯜꯁꯤꯁꯨ ꯃꯥꯒꯤ ꯐꯝꯐꯝꯗꯨꯗ ꯐꯝꯊꯔꯛꯂꯒ ꯃꯁꯥꯗꯨ ꯁꯣꯔ ꯑꯁꯥꯡꯕ ꯑꯃꯨꯛꯇꯪ ꯍꯣꯟꯗꯣꯛꯆꯩ꯫ ꯇꯥꯟꯖꯥꯗꯨꯗ ꯉꯁꯥꯏꯒꯤ ꯅꯨꯄꯥꯗꯨ ꯑꯃꯨꯛ ꯏꯜꯁꯤꯒꯤ ꯃꯅꯥꯛꯇ ꯂꯥꯛꯇꯨꯅ, "ꯍꯥꯏ, ꯀꯣꯐꯤ ꯄꯤꯌꯨꯔꯕꯣ?" ꯏꯜꯁꯤꯁꯨ ꯀꯧꯔꯛꯄꯗꯨꯗ, "ꯑꯧ, ꯑꯗꯣ ꯀꯩ ꯃꯤꯡ ꯀꯧꯒꯦ?" "ꯔꯥꯖꯦꯁ꯫" ꯊꯥꯡꯃꯩꯕꯟꯗꯩ꯫ ꯅꯪꯗꯤ?" "ꯏꯜꯁꯤ ꯂꯝꯁꯥꯡꯗꯩ꯫" "ꯑꯗꯣ ꯑꯩꯈꯣꯏ ꯁꯥꯔꯁꯦ ꯃꯀꯣꯛ ꯈꯔ ꯑꯗꯨꯝ ꯌꯥꯗꯕꯅꯤ꯫ ꯐꯅ ꯌꯥꯝꯃꯤ ꯃꯥꯅ ꯁꯤꯜꯂꯤꯕ ꯃꯥꯒꯤ ꯃꯦꯅꯦꯖꯔꯁꯦ꯫" "ꯈꯔ ꯆꯥꯛꯄ ꯃꯥꯜꯂꯦ꯫" "ꯑꯔꯤꯕ ꯑꯣꯏꯔꯛꯄꯅꯔ ꯀꯩꯅꯣ?" ꯑꯃꯨꯛꯀ꯫ "ꯑꯔꯤꯕ ꯑꯣꯏꯔꯛꯄꯅꯔ ꯀꯩꯅꯣ ꯑꯗꯨꯝ ꯆꯥꯛꯄꯅꯤ꯫ ꯑꯗꯣ ꯑꯩꯁꯨ ꯇꯣꯛꯑꯒꯦ ꯈꯜꯂꯝꯕꯅꯤ, ꯑꯗꯨꯕꯨ ꯇꯣꯛꯑꯔꯣꯏꯒꯦ ꯈꯜꯂꯦ꯫" ꯏꯜꯁꯤꯁꯨ ꯔꯥꯖꯦꯁꯀꯤ ꯑꯔꯣꯏꯕꯒꯤ ꯋꯥꯍꯩꯗꯨꯗ ꯀꯔꯤꯅꯣ ꯈꯟꯅ, "ꯇꯣꯛꯑꯒꯦ ꯈꯜꯂꯝꯃꯦꯕ, ꯑꯗꯨꯒ ꯇꯣꯛꯑꯔꯣꯏꯗꯕ?" "ꯍꯣꯏ, ꯇꯣꯛꯑꯔꯣꯏ꯫ ꯑꯗꯣ ꯑꯩꯁꯨ ꯊꯕꯛ ꯇꯧꯔꯨꯈꯤꯒꯦ꯫ ꯁꯧꯔꯥ ꯊꯣꯛꯂꯛꯑꯗꯤ ꯑꯃꯨꯛ ꯉꯥꯡꯉꯔꯅꯤ꯫" "ꯍꯣꯏ꯫" ꯑꯁꯤ ꯍꯥꯏꯗꯨꯅ ꯏꯜꯁꯤꯁꯨ ꯂꯩꯍꯧꯏ꯫ ꯉꯥꯏꯍꯥꯛꯀꯤ ꯇꯨꯡꯗ ꯂꯨꯍꯦꯟꯅ ꯃꯥꯒꯤ ꯕꯦꯜꯗꯨꯕꯨ ꯈꯤꯡꯗꯨꯅ ꯇꯣꯃꯥꯜꯕꯨ ꯀꯧꯔꯛꯏ꯫ ꯇꯣꯃꯥꯜꯁꯨ ꯇꯥꯔꯗꯨꯅ ꯆꯪꯉꯛꯏ꯫ "ꯁꯥꯔ, ꯀꯔꯤ ꯇꯥꯛꯄꯤꯒꯗꯕ?" "ꯃꯦꯅꯦꯖꯔꯗꯨ ꯀꯧꯔꯛꯑꯣ꯫" "ꯐꯅꯤ, ꯁꯥꯔ꯫" ꯇꯣꯃꯥꯜꯁꯨ ꯊꯣꯛꯂꯛꯇꯨꯅ ꯏꯜꯁꯤꯒꯤ ꯃꯅꯥꯛꯇ ꯂꯥꯛꯇꯨꯅ, "ꯏꯕꯦꯝꯃ, ꯁꯥꯔꯅ ꯑꯃꯨꯛꯇ ꯃꯥꯒꯤ ꯔꯨꯝꯗ ꯂꯥꯛꯑꯣ ꯍꯥꯏꯕꯤꯔꯛꯏ꯫" "ꯍꯣꯏ, ꯌꯥꯅꯤ꯫" ꯑꯁꯤ ꯍꯥꯏꯗꯨꯅ ꯏꯜꯁꯤꯁꯨ ꯂꯥꯛꯏ ꯂꯨꯍꯦꯟꯒꯤ ꯔꯨꯝꯗꯨꯗ꯫ "ꯁꯥꯔ, ꯑꯩ ꯀꯧꯕꯤꯕꯕꯨ?" "ꯍꯧꯖꯤꯛ ꯏꯃꯔꯖꯦꯟꯁꯤ ꯃꯤꯇꯤꯡ ꯂꯩ꯫ ꯃꯤꯇꯤꯡ ꯔꯨꯝꯗ ꯁ꯭ꯇꯥꯐ ꯈꯨꯗꯤꯡꯃꯛ ꯂꯥꯛꯑꯣ ꯍꯥꯏꯀꯣ꯫" "ꯍꯣꯏ, ꯁꯥꯔ꯫" ꯏꯜꯁꯤꯁꯨ ꯑꯗꯨ ꯍꯥꯏꯔꯝꯗꯨꯅ ꯊꯣꯛꯈꯤ꯫ ꯃꯤꯇꯤꯡ ꯔꯨꯝꯗꯨꯗ ꯊꯥꯔꯤꯕ ꯆꯤꯌꯔꯁꯤꯡꯗꯨꯗ ꯁ꯭ꯇꯥꯐ ꯈꯨꯗꯤꯡꯃꯛ ꯐꯝꯗꯨꯅ ꯂꯨꯍꯦꯟ ꯆꯪꯉꯛꯄ ꯉꯥꯏꯔꯤ꯫ ꯂꯨꯍꯦꯟꯁꯨ ꯆꯪꯉꯛꯏ꯫ ꯃꯥ ꯆꯪꯉꯛꯄ ꯎꯕꯗ ꯂꯩꯔꯤꯕꯁꯤꯡꯗꯨꯁꯨ ꯍꯧꯒꯠꯂꯤ꯫ ꯂꯨꯍꯦꯟꯁꯨ ꯃꯌꯥꯏꯗ ꯊꯥꯔꯤꯕ ꯆꯤꯌꯔꯗꯨꯗ ꯐꯝꯊꯔꯛꯏ꯫ "Sit down꯫" ꯃꯌꯥꯝꯗꯨꯁꯨ ꯃꯥꯒꯤ ꯃꯥꯒꯤ ꯃꯐꯝꯗ ꯐꯝꯊꯔꯛꯇꯨꯅ ꯐꯥꯏꯅꯥꯟꯁꯇꯨꯅ ꯍꯪꯉꯛꯏ꯫ "ꯁꯥꯔ, ꯉꯁꯤꯒꯤ ꯃꯤꯇꯤꯡꯁꯤꯕꯨ?" "ꯉꯁꯤꯒꯤ ꯃꯤꯇꯤꯡꯁꯦ ꯑꯇꯩꯒꯤ ꯅꯠꯇꯦ꯫ ꯃꯇꯝ ꯈꯔ ꯍꯥꯡꯗꯨꯅ ꯂꯩꯔꯝꯕ ꯃꯦꯅꯦꯖꯔꯒꯤ ꯄꯣꯁꯇꯨ ꯈꯜꯂꯗꯨꯅ ꯉꯁꯤ ꯑꯅꯧꯕ ꯖꯣꯏꯟ ꯇꯧꯔꯛꯂꯤꯕꯤ ꯃꯤꯁ ꯏꯜꯁꯤꯕꯨ welcome ꯇꯧꯕꯒꯤ ꯄꯥꯔꯇꯤ ꯑꯃ ꯄꯥꯡꯊꯣꯛꯁꯦꯅ ꯃꯌꯥꯝꯒ ꯇꯥꯟꯅꯖꯅꯤꯡꯗꯨꯅ ꯃꯤꯇꯤꯡ ꯑꯁꯤ ꯇꯧꯕꯅꯤ꯫" ꯂꯨꯍꯦꯟꯅ ꯍꯥꯏꯔꯛꯂꯤꯕ ꯋꯥꯗꯨ ꯇꯥꯕꯗ ꯂꯩꯔꯤꯕ ꯁ꯭ꯇꯥꯐꯁꯤꯡ ꯑꯃꯗꯤ ꯏꯜꯁꯤꯁꯨ ꯉꯛꯇꯨꯅ ꯃꯉꯣꯟꯗ ꯄꯨꯂꯞ ꯌꯦꯡꯉꯛꯏ꯫ ꯂꯨꯍꯦꯟꯁꯨ ꯃꯌꯥꯝꯗꯨꯅ ꯄꯨꯂꯞ ꯌꯦꯡꯉꯛꯄꯗꯨꯗ ꯈꯣꯟ ꯈꯤꯇꯪ ꯀꯜꯂꯞ, "ꯑꯩꯅ ꯍꯥꯏꯔꯤꯁꯤ ꯇꯥꯗ꯭ꯔꯣ? ꯀꯔꯤꯅꯣ ꯅꯣꯏꯅ ꯌꯦꯡꯉꯤꯗꯨꯕꯣ? ꯑꯗꯨꯒꯨꯝꯕ ꯕꯤꯍꯦꯕꯤꯌꯔꯗꯨꯅ ꯕꯦꯡꯛ ꯑꯁꯤ ꯀꯃꯥꯏ ꯆꯂꯥꯏꯅꯤ?" ꯃꯌꯥꯝꯗꯨꯁꯨ ꯂꯨꯍꯦꯟꯒꯤ ꯏꯁꯧ ꯍꯧꯔꯛꯂꯦ ꯈꯪꯕꯗꯒꯤ ꯃꯃꯥꯏ ꯃꯃꯥꯏꯁꯤꯡꯗꯨ ꯂꯨꯞꯊꯈꯤꯗꯨꯅ, "ꯁꯣꯔꯤ ꯁꯥꯔ" ꯍꯥꯏꯅ ꯍꯥꯏꯅꯔꯛꯏ꯫ ꯑꯗꯨꯕꯨ ꯃꯌꯥꯝꯁꯤꯡꯗꯨꯒꯤ ꯃꯔꯛꯇ ꯔꯥꯖꯦꯁꯇꯤ ꯂꯨꯍꯦꯟꯅ ꯍꯥꯏꯔꯤꯕꯗꯨ ꯇꯥꯔꯤꯔꯁꯨ ꯈꯪꯗꯦ, ꯏꯜꯁꯤꯗ ꯍꯨꯔꯥꯟ ꯍꯨꯔꯥꯟꯁꯨ ꯌꯦꯡꯖꯔꯤ꯫ ꯂꯨꯍꯦꯟꯁꯨ ꯔꯥꯖꯦꯁꯅ ꯏꯜꯁꯤꯗ ꯍꯨꯔꯥꯟ ꯍꯨꯔꯥꯟ ꯌꯦꯡꯕꯗꯨ ꯍꯦꯛ ꯎꯔꯨꯗꯨꯅ ꯋꯥꯈꯜꯗꯁꯨ ꯈꯜꯂꯤ꯫ "ꯀꯔꯤꯅꯣ ꯃꯁꯤꯒꯤ ꯁꯣꯏꯅꯥꯎꯁꯤꯅ ꯆꯔꯥꯡꯁꯤꯗ ꯂꯣꯟꯅ ꯂꯣꯟꯅ ꯌꯦꯡꯉꯤꯁꯤꯕꯣ? ꯅꯠꯇꯦ, ꯃꯥꯒꯤꯁꯤꯕꯨ꯫" ꯑꯁꯤ ꯍꯥꯏꯗꯨꯅ ꯃꯀꯣꯛꯇꯣ ꯍꯥꯏꯐꯦꯠ ꯍꯥꯏꯔꯒ ꯐꯥꯏꯅꯥꯟꯁꯇ ꯌꯦꯡꯗꯨꯅ, "ꯐꯥꯏꯅꯥꯟꯁꯅ ꯈꯔ ꯁꯤꯟꯕꯤꯔꯣ, ꯄꯥꯔꯇꯤꯗꯣ ꯍꯣꯇꯦꯜ ꯑꯃꯗ ꯇꯧꯅꯕ꯫ ꯑꯗꯨꯗꯤ ꯐꯔꯦ, ꯁ꯭ꯋꯥꯏꯗ ꯂꯣꯏꯁꯤꯜꯂꯁꯤ ꯃꯤꯇꯤꯡꯁꯨ꯫ ꯕꯦꯡꯛ ꯑꯋꯥꯔꯁꯨ ꯂꯣꯏꯔꯦ, ꯃꯌꯥꯝ ꯄꯨꯂꯞ ꯊꯣꯛꯄꯤꯕ ꯌꯥꯔꯅꯤ꯫" ꯑꯁꯤ ꯍꯥꯏꯔꯝꯗꯨꯅ ꯂꯨꯍꯦꯟ ꯊꯣꯛꯈꯤ꯫ ꯂꯨꯍꯦꯟꯅ ꯍꯦꯛ ꯊꯣꯛꯈꯤꯕꯒ ꯃꯈꯣꯏ ꯃꯁꯦꯟꯗꯨ ꯆꯤꯔꯣꯜ ꯇꯧꯅꯔꯤ꯫ ꯀꯔꯤꯒꯤꯗꯤ ꯆꯤꯔꯣꯜ ꯇꯧꯅꯔꯣꯏ, ꯃꯔꯝꯗꯤ ꯅꯣꯡꯃꯇ ꯕꯦꯡꯛꯁꯤꯗ ꯊꯕꯛ ꯖꯣꯏꯟ ꯇꯧꯔꯛꯄ ꯃꯤꯑꯣꯏ ꯑꯃꯠꯇꯒꯤꯅꯤ ꯍꯥꯏꯗꯨꯅ ꯉꯁꯤ ꯐꯥꯎꯕꯗ ꯄꯥꯔꯇꯤ ꯇꯧꯗ꯭ꯔꯤ꯫ ꯑꯗꯨꯒ ꯏꯜꯁꯤꯅ ꯆꯪꯉꯛꯄꯗ ꯇꯧꯅꯤ ꯍꯥꯏꯔꯝꯕ ꯑꯃꯗꯤ ꯂꯨꯍꯦꯟ ꯃꯁꯥꯃꯛ ꯌꯨꯝꯕꯥꯜ ꯂꯝꯕꯤꯗ ꯈꯣꯡ ꯊꯥꯡꯖꯤꯟꯕ ꯌꯥꯔꯕ ꯅꯨꯄꯥ ꯑꯃꯅꯤ꯫ ꯑꯃꯗꯤ ꯏꯜꯁꯤꯁꯨ ꯃꯩꯇꯩ ꯅꯨꯄꯤꯁꯤꯡꯒꯤ ꯂꯛꯇꯒꯤ ꯊꯣꯏꯗꯣꯛ ꯍꯦꯟꯗꯣꯛꯅ ꯂꯝ ꯌꯧꯅ ꯐꯖꯕꯤꯅꯤ꯫ ꯑꯗꯨꯅ ꯃꯈꯣꯏ ꯑꯅꯤ ꯃꯔꯤ ꯂꯩꯅꯔꯕ꯭ꯔꯥ ꯍꯥꯏꯅ ꯈꯟꯅꯗꯨꯅ ꯆꯤꯔꯣꯜ ꯇꯧꯅꯔꯤꯕꯅꯤ꯫ ꯏꯜꯁꯤꯁꯨ ꯎꯪꯗꯨꯅ ꯂꯩ꯫ ꯃꯗꯨꯗ ꯔꯥꯖꯦꯁꯅ ꯆꯪꯁꯤꯜꯂꯛꯇꯨꯅ, "ꯏꯜꯁꯤ, ꯅꯪꯗꯤ ꯗꯥꯎ ꯌꯥꯝ ꯌꯥꯏꯅꯦ꯫ ꯑꯩꯈꯣꯏ ꯁꯥꯔꯅ ꯅꯪꯕꯨ welcome ꯇꯧꯕꯒꯤ ꯄꯥꯔꯇꯤꯒ ꯇꯧꯗꯣꯔꯦ꯫ ꯁꯤꯒꯤꯅꯤ ꯃꯌꯥꯝꯁꯤꯅ ꯉꯛꯅꯔꯤꯁꯦ꯫" "ꯍꯥꯏꯗꯤ ꯀꯩ?" "ꯉꯁꯤ ꯐꯥꯎꯕ ꯑꯣꯐꯤꯁꯇ ꯆꯪꯉꯛꯄ ꯀꯅꯥꯝꯇꯒꯤ welcome party ꯇꯧꯗ꯭ꯔꯤ꯫ ꯑꯗꯨꯕꯨ ꯉꯁꯤ ꯅꯪꯒꯤ ꯇꯧꯅꯤ ꯍꯥꯏꯔꯛꯄꯗꯅꯦ ꯉꯛꯅꯔꯤꯁꯦ꯫" "ꯑꯣ꯫" "ꯑꯗꯣ ꯅꯪ ꯌꯨꯝꯁꯨ ꯈꯪꯕ ꯑꯣꯏꯅ ꯑꯩ ꯗ꯭ꯔꯣꯞ ꯇꯧꯔꯝꯃꯒꯦ꯫" "ꯌꯥꯔꯅꯤꯗ, ꯑꯩ ꯑꯗꯨꯝ ꯆꯠꯆꯈ꯭ꯔꯒꯦ꯫" "ꯅꯠꯇꯦ, ꯑꯩ ꯗ꯭ꯔꯣꯞ ꯇꯧꯔꯝꯃꯒꯦ, ꯂꯥꯛꯑꯣ꯫" ꯏꯜꯁꯤꯁꯨ ꯔꯥꯖꯦꯁꯅ ꯇꯛꯃꯟꯗꯅ ꯃꯌꯨꯝ ꯊꯤꯜꯍꯜꯂꯛꯄꯗ ꯇꯥꯈꯤ꯫ ꯑꯗꯨꯅ ꯔꯥꯖꯦꯁꯀꯤ ꯔꯣꯌꯦꯜ ꯏꯟꯐꯤꯜꯗꯨꯒꯤ ꯃꯅꯤꯡꯗ ꯏꯜꯁꯤꯅ ꯇꯣꯡꯂꯒ ꯊꯧꯔꯛꯄꯗꯨ ꯂꯨꯍꯦꯟꯁꯨ ꯃꯌꯨꯝ ꯍꯜꯂꯛꯄꯒꯤ ꯂꯝꯕꯤꯗ ꯎꯔꯗꯨꯅ ꯀꯔꯣꯝꯗꯒꯤ ꯂꯥꯛꯄ ꯋꯥꯈꯜꯅꯣ ꯈꯪꯗ ꯁꯥꯎꯅꯤꯡꯅ ꯃꯆꯤꯟꯗ ꯁꯣꯜꯂꯤ꯫ "ꯃꯁꯤꯒꯤ ꯑꯦꯀꯥꯎꯟꯇꯦꯟ ꯁꯣꯏꯅꯥꯎꯁꯦ ꯅꯨꯡꯉꯥꯏꯔꯣꯏꯗꯧꯔꯤꯗ꯫ ꯀꯔꯤꯅꯣ ꯃꯥꯅ ꯈꯜꯂꯤꯁꯣ? ꯃꯁꯤꯒꯤ ꯅꯨꯄꯤꯁꯤꯁꯨ ꯏꯔꯥꯡꯒ ꯇꯧꯔꯤꯅꯦ꯫" ꯑꯁꯤ ꯍꯥꯏꯗꯨꯅ ꯃꯥꯁꯨ ꯔꯥꯖꯦꯁꯀ ꯏꯜꯁꯤꯒꯒꯤ ꯃꯇꯨꯡ ꯁꯨꯝ ꯏꯟꯅꯔꯛꯑꯝꯃꯤ꯫ ꯁꯨꯝ ꯊꯧꯔꯛꯄꯅ ꯏꯜꯁꯤ ꯍꯣꯏꯒꯤ ꯃꯌꯨꯝꯁꯨ ꯌꯧꯔꯛꯂꯦ꯫ "ꯔꯥꯖꯦꯁ, ꯆꯪꯉꯛꯈꯤꯁꯦ꯫" "ꯆꯪꯉꯔꯣꯏꯒꯦ ꯉꯁꯤꯒꯤꯗꯤ꯫ ꯀꯣꯟꯅ ꯃꯇꯥꯡ ꯆꯥꯕꯗ ꯆꯪꯉꯁꯤ꯫ ꯑꯗꯨꯗꯤ ꯑꯩ ꯑꯃꯨꯛ ꯆꯠꯈ꯭ꯔꯒꯦ꯫" "ꯍꯣꯏ, ꯍꯣꯏ꯫ ꯑꯗꯨꯗꯤ ꯀꯣꯟꯅ ꯃꯇꯥꯡ ꯆꯥꯕꯗ ꯆꯪꯉꯛꯑꯣ꯫" ꯔꯥꯖꯦꯁ ꯃꯥꯒꯤ ꯒꯥꯔꯤꯗꯨꯕꯨ ꯑꯃꯨꯛ ꯊꯧꯈꯤ꯫ ꯏꯜꯁꯤꯁꯨ ꯃꯌꯨꯝꯗ ꯆꯪꯈꯤ꯫ ꯉꯁꯥꯏꯗꯒꯤ ꯇꯧꯔꯤꯕ ꯃꯌꯥꯝꯗꯨꯗꯤ ꯂꯨꯍꯦꯟ ꯒꯥꯔꯤ ꯃꯅꯨꯡꯗꯒꯤ ꯎꯔꯤꯕꯅꯤ꯫ ꯔꯥꯖꯦꯁꯅ ꯍꯦꯛ ꯆꯠꯈꯤꯕꯒ ꯏꯜꯁꯤꯁꯨ ꯅꯣꯛꯃꯤ ꯅꯣꯛꯃꯤ ꯇꯧꯔꯒ ꯃꯌꯨꯝ ꯆꯪꯈꯤꯕꯗꯨꯗ ꯃꯆꯤꯟꯗꯨ ꯈꯤꯇꯪ ꯆꯤꯡꯈꯠꯇꯨꯅ ꯅꯣꯛꯂꯒ, "ꯃꯌꯨꯝꯗꯒ ꯊꯤꯜꯍꯜꯂꯤꯅꯦ ꯉꯁꯤ ꯑꯍꯥꯟꯕ ꯀꯥꯔꯛꯑꯒ꯫ ꯑꯗꯨꯒ ꯑꯃꯁꯤꯅ ꯅꯣꯛꯃꯤ ꯅꯣꯛꯃꯤꯒ ꯇꯧꯋꯦꯕ꯫ ꯅꯨꯡꯉꯥꯏꯔꯣꯏꯗ꯭ꯔꯗꯣ ꯈꯪꯅꯦꯕ꯫" ꯑꯁꯤ ꯍꯥꯏꯗꯨꯅ ꯃꯥꯁꯨ ꯒꯥꯔꯤꯗꯨꯕꯨ ꯃꯃꯥꯏ ꯂꯩꯗꯨꯅ ꯃꯌꯨꯝꯂꯣꯝꯗ ꯂꯥꯛꯏ꯫ ꯉꯥꯏꯍꯥꯛꯀꯤ ꯇꯨꯡꯗ ꯃꯌꯨꯝ ꯌꯧꯔꯛꯂꯕꯗ ꯒꯦꯠ ꯑꯗꯨ ꯁꯦꯀ꯭ꯌꯨꯔꯤꯇꯤꯗꯨꯅ ꯍꯥꯡꯂꯛꯂꯕꯗ ꯂꯨꯍꯦꯟ ꯒꯥꯔꯤꯗꯨꯕꯨ ꯊꯧꯖꯤꯜꯂꯛꯂꯒ ꯒꯦꯔꯦꯖꯇ ꯊꯅꯝꯗꯨꯅ ꯃꯥꯒꯤ ꯀꯥ ꯇꯝꯅ ꯀꯥꯈꯤ꯫ ꯃꯥꯒꯤ ꯀꯥ ꯌꯧꯔꯛꯄꯒ ꯅꯦꯛꯇꯥꯏꯗꯨ ꯆꯤꯡꯊꯣꯛꯂꯒ ꯂꯥꯛꯇꯅ ꯂꯪꯁꯤꯟꯈꯤ ꯐꯃꯨꯡꯗꯨꯗ꯫ ꯑꯗꯨꯒ ꯃꯥꯒꯤ ꯇꯦꯕꯜ ꯃꯅꯨꯡꯗ ꯊꯝꯂꯤꯕ ꯆꯤꯌꯔ ꯑꯗꯨꯕꯨ ꯃꯈꯨꯠꯅ ꯆꯤꯡꯊꯣꯛꯇꯨꯅ ꯃꯈꯣꯡ ꯅꯥꯝꯃ ꯊꯥꯡꯒꯠꯇꯨꯅ ꯐꯝꯂꯒ ꯎꯁꯤꯠꯇꯕ ꯃꯤꯅꯣꯛ ꯑꯃ ꯅꯣꯛꯇꯨꯅ, "ꯔꯥꯖꯦꯁ, ꯔꯥꯖꯦꯁ, ꯔꯥꯖꯦꯁ!" ꯍꯥꯏꯅ ꯑꯉꯥꯎꯕꯒꯨꯝ ꯂꯥꯎꯔꯤ꯫ ꯃꯈꯥꯗ ꯊꯕꯛ ꯇꯧꯔꯝꯕ ꯃꯃꯥꯁꯨ ꯇꯥꯔꯗꯨꯅ ꯆꯪꯉꯛꯏ꯫ "ꯀꯩꯗꯧꯔꯦ ꯏꯕꯨꯡꯉꯣ?" ꯂꯨꯍꯦꯟꯅ ꯂꯥꯎꯔꯝꯕꯗꯨ ꯃꯃꯥꯅ ꯀꯧꯔꯛꯄꯗꯨꯗ ꯒ꯭ꯌꯥꯟ ꯂꯥꯛꯇꯨꯅ, "ꯀꯩꯁꯨ ꯇꯧꯗꯦ ꯏꯃꯥ꯫ ꯌꯥꯔꯦ, ꯊꯕꯛ ꯇꯧꯔꯣ꯫" "ꯑꯉꯥꯎꯕꯁꯤꯗꯤ꯫ ꯂꯤꯔ ꯂꯤꯔꯒ ꯉꯥꯎꯋꯦꯗꯣ ꯅꯪ ꯇꯧꯔꯕꯅꯤ ꯍꯥꯏꯁꯤꯅꯤ꯫" ꯑꯁꯤ ꯍꯥꯏꯔꯝꯗꯨꯅ ꯊꯣꯛꯈꯤ꯫ ꯂꯨꯍꯦꯟꯁꯨ ꯃꯃꯥꯅ ꯊꯣꯛꯈꯤꯕꯒ ꯃꯊꯟꯇ ꯑꯃꯨꯛ ꯋꯥꯈꯜ ꯈꯟꯖꯩ꯫ "ꯀꯩꯒꯤꯅꯣ ꯑꯩꯅ ꯃꯗꯨꯏ ꯅꯨꯄꯤꯗꯨꯅ ꯔꯥꯖꯦꯁꯀ ꯄꯨꯜꯂꯒ ꯁꯥꯎꯅꯤꯡꯉꯤꯕ? ꯑꯗꯨꯒꯤꯁꯨ ꯃꯊꯛꯇ ꯅꯍꯥꯟꯈꯩ ꯕꯦꯡꯛꯀꯤ ꯁ꯭ꯇꯥꯐꯁꯤꯡ ꯆꯪꯉꯛꯄꯗ welcome party ꯇꯧꯗꯕ ꯑꯩꯅ ꯉꯁꯤ ꯃꯥꯕꯨꯅ ꯋꯦꯜꯀꯝꯒꯤ ꯄꯥꯔꯇꯤ ꯇꯧ ꯀꯥꯏꯅ ꯍꯥꯏꯔꯝꯃꯤꯗꯨꯅ ꯀꯔꯤꯒꯤ? ꯑꯁ!" ꯑꯁꯤ ꯍꯥꯏꯗꯨꯅ ꯃꯈꯨꯠꯅ ꯃꯀꯣꯛꯇ ꯄꯥꯏꯗꯨꯅ, "ꯑꯩ ꯉꯥꯎꯔꯦꯗ꯫" ꯑꯃꯨꯛꯁꯨ ꯍꯥꯏꯖꯩ, "ꯀꯔꯤ ꯇꯧꯕꯒꯤ ꯋꯥꯖꯗꯣꯏꯕ ꯑꯩꯅ? ꯋꯥꯐꯝ ꯊꯣꯛꯇꯦꯅ꯫ ꯑꯉꯥꯡ ꯄꯦꯇꯋꯥ ꯃꯥꯒꯤꯗꯃꯛ ꯃꯋꯥꯒ ꯂꯧꯗꯦꯗ꯫" ꯑꯁꯤ ꯍꯥꯏꯗꯨꯅ ꯃꯐꯤꯁꯤꯡꯗꯣ ꯑꯃꯃꯝꯇ ꯑꯣꯏꯅ ꯂꯧꯊꯣꯛꯂꯤ꯫ ꯇꯥꯟꯖꯥꯗꯨꯗ ꯃꯈꯥꯗꯒꯤ ꯃꯃꯥ ꯂꯩꯃꯅ, "ꯏꯕꯨꯡꯉꯣ! ꯇꯥꯕ꯭ꯔꯣ? ꯏꯕꯨꯡꯉꯣ!" ꯂꯨꯍꯦꯟꯁꯨ ꯀꯧꯔꯤꯕꯗꯨ ꯇꯥꯔꯗꯨꯅ ꯃꯥꯒꯤ ꯇꯥꯋꯦꯜꯗꯨ ꯁꯦꯠꯆꯤꯟꯗꯨꯅ ꯐꯨꯔꯤꯠ ꯐꯥꯎꯕ ꯂꯤꯠꯇꯅ ꯈꯨꯝꯃꯛꯏ꯫ "ꯀꯩ ꯍꯥꯏꯒꯦ ꯏꯃꯥ?" ꯂꯩꯃꯗꯨ ꯆꯥꯛꯈꯨꯝꯗ ꯂꯩꯔꯝꯃꯤ꯫ "ꯆꯥꯛꯈꯨꯝꯗ ꯑꯃꯨꯛꯇ ꯆꯪꯉꯛꯑꯣ꯫" "ꯀꯩꯅꯣ ꯏꯃꯥ?" "ꯑꯩꯈꯣꯏꯗ ꯍꯦꯛ ꯍꯦꯛ ꯂꯥꯛꯄ ꯅꯨꯄꯤ ꯑꯃ, ꯅꯪꯒꯤ ꯃꯔꯨꯞꯅꯦ ꯍꯥꯏꯕ꯭ꯔꯥ ꯀꯩꯅꯣ, ꯆꯨꯝ ꯐꯥꯒꯟ ꯃꯥꯟꯕꯤ ꯅꯨꯄꯤꯗꯣ ꯂꯥꯛꯍꯧꯕꯅꯤ꯫ ꯑꯩꯈꯣꯏꯒꯤ ꯒꯥꯔꯗꯦꯟꯗ ꯐꯝꯍꯧꯕꯅꯦ꯫ ꯑꯩꯅ ꯏꯃꯨꯡ ꯆꯪꯉꯛꯑꯣꯒ ꯌꯥꯗꯦ, ꯌꯥꯝ ꯕꯦꯕꯥꯔ ꯐꯕꯤ ꯁꯥꯗꯅ ꯂꯩꯍꯧꯕꯅꯤ꯫ ꯑꯗꯣ ꯊꯨꯅ ꯊꯥꯗꯣꯛꯈꯣ ꯍꯥꯏꯒꯦꯅ ꯀꯧꯕꯅꯤ꯫ ꯆꯠꯂꯣ, ꯑꯩ ꯆꯥꯅꯕ ꯄꯨꯊꯣꯔꯛꯑꯒꯦ꯫" "ꯑꯁ, ꯀꯩꯗꯧ ꯂꯥꯛꯏꯖꯥꯠꯅꯣ ꯑꯗꯨꯅ? ꯍꯩꯅꯈꯤꯗ꯭ꯔꯦ꯫" ꯉꯥꯡ ꯉꯥꯡꯗꯨꯅ ꯊꯣꯛꯂꯛꯏ꯫ ꯌꯨꯝꯒꯤ ꯅꯥꯀꯟ ꯊꯪꯕꯔꯣꯝꯗ ꯄꯤꯛꯇꯛꯅ ꯁꯥꯔꯤꯕ ꯂꯩꯔꯥꯡ ꯃꯈꯜ ꯄꯨꯝꯕ ꯁꯨꯗ꯭ꯔꯃꯛꯁꯨ ꯂꯨꯅ ꯅꯥꯟꯅ ꯁꯦꯝꯂꯒ ꯊꯝꯂꯤꯕ ꯒꯥꯔꯗꯦꯟꯗꯨꯒꯤ ꯃꯌꯥꯏꯗ ꯊꯥꯔꯤꯕ ꯇꯦꯕꯜ ꯆꯤꯌꯔꯁꯤꯡꯗꯨꯗ ꯃꯔꯤ ꯆꯠꯂꯕ ꯂꯩꯔꯥꯡ ꯄꯥꯝꯕꯤ ꯀꯌꯥꯅ ꯁꯦꯝꯂꯤꯕ ꯗꯦꯀꯣꯔꯦꯁꯟ ꯑꯃꯗꯤ ꯇꯦꯅꯋꯥ ꯈꯔ ꯄꯣꯟꯗ ꯌꯣꯛꯂꯤꯕꯁꯤꯡꯗꯨꯅ ꯍꯦꯟꯅ ꯃꯒꯨꯟ ꯍꯥꯞꯂꯤ꯫ ꯂꯨꯍꯦꯟꯁꯨ ꯒꯥꯔꯗꯦꯟꯗꯨꯗ ꯆꯪꯉꯛꯄꯗ ꯎꯔꯦ, ꯃꯩꯇꯩ ꯅꯨꯄꯤꯒꯤ ꯀꯨꯟ ꯃꯆꯦꯠ ꯑꯃ ꯐꯥꯎꯕ ꯄꯛꯇꯅ ꯁꯣꯔꯠ ꯖꯤꯟꯁ ꯑꯃꯒ ꯑꯣꯐ ꯁꯣꯜꯗꯔꯁꯇꯨꯒ ꯁꯝꯗꯨꯅ ꯋꯥꯡꯅ ꯄꯨꯜꯂꯒ ꯑꯣꯟꯊꯣꯛꯇꯨꯅ ꯂꯩꯔꯥꯡꯁꯤꯡ ꯑꯗꯨꯗ ꯌꯦꯡꯂꯒ ꯂꯩꯔꯤꯕꯗꯣ꯫ ꯃꯗꯨꯗ ꯃꯅꯥꯛ ꯆꯪꯁꯤꯜꯂꯛꯇꯨꯅ, "ꯅꯪ ꯂꯥꯛꯏꯔꯣ? ꯀꯩ ꯂꯩꯔꯒꯦ?" ꯍꯥꯏꯔꯛꯂꯤꯕ ꯋꯥꯗꯨ ꯇꯥꯕꯗ ꯄꯝꯂꯛꯂꯤꯕ ꯑꯗꯨꯔ ꯒꯨꯂꯥꯞꯇꯨꯕꯨ ꯌꯦꯡꯗꯨꯅ ꯂꯩꯔꯝꯕꯗꯨ ꯑꯣꯟꯊꯣꯔꯛꯂꯝꯃꯤ꯫